ꯍꯧꯈꯤꯕ ꯅꯨꯃꯤꯠ ꯈꯔꯅꯤ ꯑꯁꯤꯗ ꯅꯣꯡ ꯂꯦꯞꯇꯅ ꯆꯨꯕꯅ ꯃꯔꯝ ꯑꯣꯏꯔꯒ ꯊꯧꯕꯥꯜ ꯗꯤꯁꯇ꯭ꯔꯤꯛꯀꯤ ꯇꯣꯉꯥꯟꯕ ꯃꯐꯝ ꯀꯌꯥꯗ ꯏꯆꯥꯎꯒꯤ ꯑꯋꯥꯕ ꯆꯥꯎꯅ ꯃꯥꯌꯣꯛꯅꯔꯦ꯫ ꯌꯨꯝ ꯀꯌꯥ ꯏꯁꯤꯡ ꯊꯨꯝꯖꯤꯟꯈ꯭ꯔꯦ, ꯉꯥꯒꯤ ꯐꯥꯔꯝ ꯑꯃꯗꯤ ꯂꯧ ꯀꯌꯥ ꯑꯃꯥꯡ-ꯑꯇꯥ ꯊꯣꯛꯂꯦ꯫ ꯗꯤꯁꯇ꯭ꯔꯤꯛ ꯑꯁꯤꯒꯤ ꯃꯅꯨꯡ ꯆꯟꯅ ꯂꯩꯕ ꯂꯝꯗꯦꯡ, ꯁꯪꯒꯥꯏꯌꯨꯝꯐꯝ ꯑꯃꯗꯤ ꯇꯦꯟꯊꯥꯒꯤ ꯃꯐꯝ ꯀꯌꯥꯗ ꯋꯥꯡꯖꯤꯡ ꯇꯨꯔꯦꯜꯒꯤ ꯏꯃꯥꯏ ꯄꯥꯊꯣꯛꯄꯗꯒꯤ ꯂꯝꯗꯝ ꯑꯗꯣꯝꯒꯤ ꯌꯨꯝ ꯀꯌꯥ ꯏꯁꯤꯡꯅ ꯊꯨꯝꯖꯤꯟꯈ꯭ꯔꯦ꯫ ꯂꯧꯐꯝ ꯀꯌꯥ ꯑꯃꯗꯤ ꯉꯥꯒꯤ ꯐꯥꯔꯝ ꯀꯌꯥꯁꯨ ꯏꯁꯤꯡꯅ ꯊꯨꯝꯖꯤꯟꯈꯤꯕꯅ ꯆꯥꯎꯅ ꯑꯃꯥꯡ-ꯑꯇꯥ ꯊꯣꯛꯍꯟꯈ꯭ꯔꯦ꯫ ꯇꯨꯔꯦꯜ ꯃꯔꯤꯜ ꯑꯁꯤꯒꯤ ꯃꯐꯝ ꯀꯌꯥꯗ ꯇꯨꯔꯦꯜꯒꯤ ꯂꯧꯅꯝꯕꯥꯜ ꯃꯊꯛ ꯂꯥꯟꯅ ꯏꯁꯤꯡ ꯆꯦꯜꯂꯛꯄꯗꯒꯤ ꯃꯤꯌꯥꯝꯅ ꯏꯁꯤꯡ ꯊꯤꯡꯅꯕ ꯍꯣꯠꯅꯔꯤ꯫ ꯑꯗꯨꯃꯛꯄꯨ ꯅꯣꯡ ꯑꯁꯤꯅ ꯂꯦꯞꯇꯅ ꯆꯨꯁꯤꯜꯂꯛꯂꯕꯗꯤ ꯊꯤꯡꯅꯕ ꯍꯣꯠꯅꯔꯕꯁꯨ ꯉꯝꯂꯣꯏꯗ꯭ꯔꯥ ꯍꯥꯏꯕꯒꯤ ꯃꯤꯄꯥꯏꯕ ꯃꯤꯌꯥꯝꯗ ꯄꯣꯛꯅꯔꯦ꯫ ꯀꯥ ꯍꯦꯟꯅ ꯏꯃꯥꯏ ꯋꯥꯡꯈꯠꯂꯛꯂꯤꯕ ꯇꯨꯔꯦꯜꯒꯤ ꯇꯣꯔꯕꯥꯟꯁꯤꯡꯗ ꯂꯣꯀꯦꯜ MLAꯒꯤ ꯃꯇꯦꯡꯒ ꯂꯣꯏꯅꯅ CSOꯁꯤꯡ ꯑꯃꯗꯤ ꯂꯩꯀꯥꯏꯒꯤ ꯃꯤꯌꯥꯝꯅ ꯍꯧꯖꯤꯛ ꯂꯩꯕꯥꯛ ꯊꯣꯟꯖꯤꯟꯗꯨꯅ ꯏꯁꯤꯡ ꯊꯤꯡꯕꯒꯤ ꯊꯕꯛ ꯆꯠꯊꯕꯗꯒꯤ ꯍꯧꯖꯤꯛꯀꯤ ꯑꯣꯏꯅꯗꯤ ꯏꯁꯤꯡ ꯆꯦꯟꯁꯤꯟꯗ꯭ꯔꯦ꯫ ꯑꯗꯨꯝ ꯑꯣꯏꯅꯃꯛ ꯃꯈꯥ ꯇꯥꯅ ꯅꯣꯡ ꯇꯥꯔꯛꯂꯕꯗꯤ ꯂꯝꯗꯦꯡ, ꯁꯪꯒꯥꯌꯨꯝꯐꯝ ꯑꯃꯗꯤ ꯇꯦꯟꯊꯥ ꯈꯛꯇ ꯅꯠꯇꯅ ꯑꯀꯣꯏꯕꯗ ꯂꯩꯕ ꯈꯨꯟ ꯀꯌꯥꯗꯁꯨ ꯌꯥꯝꯅ ꯆꯥꯎꯅ ꯏꯆꯥꯎꯒꯤ ꯑꯋꯥꯕ ꯃꯥꯌꯣꯛꯅꯕ ꯌꯥꯕꯒꯤ ꯐꯤꯚꯝꯗ ꯂꯩꯔꯤ꯫ ꯊꯧꯕꯥꯜ ꯇꯨꯔꯦꯜꯒꯤ ꯑꯣꯏꯅꯁꯨ ꯏꯁꯤꯡꯒꯤ ꯏꯃꯥꯏ ꯑꯁꯨꯝ ꯋꯥꯡꯈꯠꯂꯛꯄꯅ ꯃꯔꯝꯅ ꯇꯨꯔꯦꯜ ꯑꯁꯤꯒꯤ ꯃꯅꯥꯛꯇ ꯈꯨꯟꯗꯥꯔꯤꯕꯁꯤꯡ ꯃꯤꯄꯥꯏꯕ ꯄꯣꯛꯅꯔꯦ ꯍꯥꯏꯔꯤ꯫ ꯅꯥꯀꯜ ꯑꯃꯔꯣꯝꯗ ꯗꯤꯁꯇ꯭ꯔꯤꯛ ꯑꯁꯤꯒꯤ ꯋꯥꯡꯖꯤꯡ ꯇꯦꯟꯊꯥ ꯑꯦꯁꯤꯒꯤ ꯃꯅꯨꯡ ꯆꯟꯕ ꯀꯥꯏꯔꯦꯝꯕꯤꯈꯣꯛ ꯈꯨꯜ ꯐꯥꯎꯗꯨꯅ ꯆꯦꯜꯂꯤꯕ ꯅꯣꯡꯗꯝꯕꯤ ꯇꯨꯔꯦꯜꯒꯤ ꯏꯃꯥꯏ ꯄꯥꯊꯣꯔꯛꯄꯗꯒꯤ ꯀꯥꯏꯔꯦꯝꯕꯤꯈꯣꯛ ꯃꯃꯥꯡ ꯂꯩꯀꯥꯏ, ꯃꯌꯥꯏ ꯂꯩꯀꯥꯏ ꯑꯃꯗꯤ ꯑꯋꯥꯡ ꯂꯩꯀꯥꯏꯒꯤ ꯇꯣꯉꯥꯟꯕ ꯌꯨꯝꯁꯤꯡ ꯑꯃꯗꯤ ꯐꯔꯅꯤꯆꯔ ꯍꯥꯎꯁꯁꯤꯡ ꯏꯁꯤꯡ ꯊꯨꯝꯖꯤꯟꯈ꯭ꯔꯦ꯫ ꯀꯥꯏꯔꯦꯝꯕꯤꯈꯣꯛ ꯈꯨꯜꯒꯤ ꯂꯝꯕꯤꯁꯤꯡꯁꯨ ꯏꯁꯤꯡꯅ ꯈ꯭ꯋꯥꯡ ꯌꯧꯅ ꯊꯨꯝꯖꯤꯟꯈꯤꯕꯅ ꯆꯠꯊꯣꯛ-ꯆꯠꯁꯤꯟ ꯇꯧꯕꯗ ꯆꯥꯎꯅ ꯈꯨꯗꯣꯡꯆꯥꯗꯕ ꯃꯥꯌꯣꯛꯅꯔꯦ꯫ ꯇꯨꯔꯦꯜꯗꯒꯤ ꯄꯥꯊꯣꯔꯛꯄ ꯏꯁꯤꯡꯅ ꯀꯥꯏꯔꯦꯝꯕꯤꯈꯣꯛ ꯏꯀꯣꯞ ꯅꯤꯡꯊꯧꯒꯤ ꯂꯥꯏꯕꯨꯡ, ꯌꯨꯝ ꯑꯃꯗꯤ ꯂꯧꯀꯣꯜ ꯀꯌꯥ ꯏꯁꯤꯡ ꯊꯨꯝꯖꯤꯟꯈ꯭ꯔꯦ꯫ ꯏꯁꯤꯡ ꯄꯥꯊꯣꯔꯛꯂꯤꯕ ꯃꯐꯝꯁꯤꯡ ꯑꯗꯨꯗ ꯏꯁꯤꯡ ꯊꯤꯡꯅꯕ ꯁꯣꯁꯤꯌꯦꯜ ꯋꯥꯔꯀꯔ ꯈꯦꯇ꯭ꯔꯤꯃꯌꯨꯝ ꯄ꯭ꯔꯤꯌꯣꯕ꯭ꯔꯇꯅ JCB ꯑꯃꯁꯨꯡ ꯇ꯭ꯔꯛ ꯀꯌꯥ ꯁꯤꯖꯤꯟꯅꯗꯨꯅ ꯂꯩꯕꯥꯛ ꯊꯣꯟꯕꯒꯤ ꯊꯕꯛ ꯃꯤꯌꯥꯝꯒ ꯂꯣꯏꯅꯅ ꯑꯀꯟꯕ ꯃꯑꯣꯡꯗ ꯆꯠꯊꯔꯤ꯫ ꯏꯆꯥꯎꯒꯤ ꯐꯤꯚꯝ ꯑꯗꯨ ꯂꯨꯁꯤꯜꯂꯛꯄꯗꯒꯤ ꯇꯨꯔꯦꯜ ꯑꯁꯤꯗ ꯁꯥꯕ ꯗꯥꯝꯒꯤ ꯁꯇꯔꯁꯤꯡ ꯍꯥꯡꯗꯣꯛꯈ꯭ꯔꯦ꯫ ꯄꯟꯕ ꯌꯥꯕꯗꯤ ꯗꯤꯁꯇ꯭ꯔꯤꯛ ꯑꯁꯤꯒꯤ ꯂꯧꯁꯤꯄꯥꯠ ꯑꯃꯁꯨꯡ ꯈꯔꯨꯡꯄꯥꯠꯀꯤ ꯃꯊꯛꯇ ꯏꯁꯤꯡ ꯆꯦꯟꯊꯣꯛꯅꯕ ꯂꯩꯔꯤꯕ ꯈꯣꯡ ꯑꯗꯨ ꯇꯦꯛꯆꯝ ꯃꯅꯤꯡ ꯆꯤꯡ ꯅꯤꯡꯈꯥꯏꯔꯛꯇꯨꯅ ꯐꯨꯟꯖꯤꯟꯈꯤꯕꯅ ꯏꯁꯤꯡ ꯆꯦꯟꯊꯣꯛꯄ ꯉꯝꯗꯅ ꯂꯩꯔꯛꯈꯤꯕꯅꯤ꯫ ꯃꯤꯌꯥꯝꯅ ꯃꯐꯝ ꯑꯗꯨꯗꯁꯨ ꯍꯦꯚꯤ ꯃꯦꯁꯤꯅꯔꯤ ꯁꯤꯖꯤꯟꯅꯗꯨꯅ ꯈꯣꯡ ꯑꯁꯤ ꯁꯦꯡꯗꯣꯛꯅꯕ ꯑꯀꯟꯕ ꯃꯑꯣꯡꯗ ꯍꯣꯠꯅꯔꯤ꯫